ꯑꯍꯥꯟꯕꯃꯛꯇꯗ ꯂꯟꯆꯦꯟꯕ ꯇꯥꯏꯒꯔꯁꯅ ꯑꯗꯣꯝꯕꯨ ꯇꯔꯥꯝꯅ ꯑꯣꯛꯆꯔꯤ꯫ ꯃꯇꯝ ꯀꯨꯏꯅ ꯅ꯭ꯌꯨꯁ ꯔꯤꯗꯔ ꯍꯥꯏꯕꯗꯤ ꯅ꯭ꯌꯨꯁꯄꯦꯄꯔ ꯄꯥꯕ ꯂꯦꯞꯂꯨꯔꯕ ꯃꯇꯨꯡꯗ ꯉꯁꯤ ꯃꯌꯥꯝꯗ ꯄꯥꯎ ꯑꯃꯈꯛ ꯄꯥꯊꯣꯛꯆꯒꯦ, ꯃꯗꯨꯗꯤ ꯃꯁꯥꯒꯤ ꯆꯍꯤ 15ꯔꯣꯝꯇꯃꯛ ꯁꯨꯔꯛꯄꯗ ꯏꯀꯥꯏ ꯈꯨꯝꯅꯕ ꯃꯥꯡꯍꯟꯕꯤꯈꯤꯕꯗꯒꯤ ꯃꯃꯥ ꯑꯣꯏꯔꯛꯂꯤꯕꯤ ꯅꯨꯄꯤꯃꯆꯥ ꯑꯃ ꯃꯌꯨꯝꯗ ꯍꯟꯖꯤꯟꯕ ꯌꯥꯗꯕꯗꯒꯤ ꯂꯩꯉꯥꯛꯅ ꯆꯂꯥꯏꯕ ꯍꯣꯝꯗ ꯍꯤꯡꯂꯤ꯫ ꯏꯁꯥꯒꯤ ꯑꯣꯏꯖꯕ ꯌꯥꯕ ꯌꯨꯝ ꯑꯃꯇꯪ ꯄꯤꯕꯤꯔꯕꯗꯤ ꯌꯥꯝꯅ ꯅꯨꯡꯉꯥꯏꯖꯒꯅꯤ꯫ ꯚꯤꯛꯇꯤꯝ꯫ ꯇꯥꯕꯗ ꯌꯥꯝꯅ ꯅꯨꯡꯉꯥꯏꯇꯕ ꯊꯧꯗꯣꯛꯁꯤꯡꯒꯤ ꯃꯅꯨꯡ ꯆꯜꯂꯤꯕ ꯃꯁꯥꯒꯤ ꯆꯍꯤ ꯅꯧꯔꯤꯕ ꯆꯍꯤ 18 ꯁꯨꯗ꯭ꯔꯤꯕꯤ ꯅꯨꯄꯤꯃꯆꯥꯁꯤꯡꯕꯨ ꯅꯝꯗꯨꯅ ꯏꯀꯥꯏ ꯈꯨꯝꯅꯕ ꯃꯥꯡꯍꯟꯕꯤꯕꯒꯤ ꯊꯧꯗꯣꯛꯁꯤꯡꯒꯤ ꯃꯅꯨꯡꯗ ꯑꯃ ꯑꯣꯏꯗꯨꯅ ꯃꯁꯥꯒꯤ ꯆꯍꯤ 15ꯔꯣꯝꯇꯃꯛ ꯁꯨꯔꯛꯄꯗ ꯀꯨꯝꯖꯥ 2016ꯗ ꯁꯥꯒꯩꯒꯤ ꯃꯄꯨꯕꯣꯛ ꯊꯣꯛꯄ ꯃꯁꯥꯒꯤ ꯆꯍꯤ 80ꯔꯣꯝ ꯁꯨꯔꯕ ꯑꯍꯜ ꯑꯃꯅ ꯌꯥꯝꯅ ꯇꯣꯏꯅ ꯏꯀꯥꯏ ꯈꯨꯝꯅꯕ ꯃꯥꯡꯍꯟꯕꯤꯕꯗꯒꯤ ꯑꯉꯥꯡ ꯅꯨꯄꯥ ꯑꯃꯒꯤ ꯃꯃꯥ ꯐꯥꯎꯕ ꯑꯣꯏꯔꯛꯂꯕꯤ ꯅꯨꯄꯤꯃꯆꯥ ꯑꯃ ꯃꯌꯨꯝꯗ ꯍꯟꯖꯤꯟꯗꯨꯅ ꯃꯍꯧꯁꯥꯒꯨꯝ ꯂꯩꯖꯕ ꯐꯪꯗꯕꯗꯒꯤ ꯂꯩꯉꯥꯛꯅ ꯆꯂꯥꯏꯕ ꯁ꯭ꯋꯥꯍꯥꯔ ꯒ꯭ꯔꯍꯥ ꯑꯃꯗ ꯆꯪꯖꯐꯝ ꯂꯧꯗꯨꯅ ꯂꯩꯍꯧꯔꯤ꯫ ꯅꯨꯄꯤꯃꯆꯥ ꯑꯁꯤꯅ ꯃꯍꯥꯛꯀꯤ ꯄꯨꯟꯁꯤꯕꯨ ꯃꯍꯧꯁꯥꯒꯨꯝꯅ ꯇꯪꯗꯨ ꯂꯩꯇꯥꯅ ꯍꯤꯡꯖꯕ ꯐꯪꯅꯕꯒꯤꯗꯃꯛ ꯃꯁꯥꯒꯤ ꯑꯣꯏꯖꯕ ꯌꯥꯕ ꯌꯨꯝ ꯑꯃꯠꯇ ꯄꯤꯕꯤꯅꯕ ꯁꯤꯟꯕꯤꯔꯕꯗꯤ ꯌꯥꯝꯅ ꯅꯨꯡꯉꯥꯏꯒꯅꯤ ꯍꯥꯏꯕꯒꯤ ꯋꯥꯐꯝꯁꯨ ꯐꯣꯡꯗꯣꯔꯛꯈꯤ꯫ ꯃꯍꯥꯛꯀꯤ ꯄꯨꯟꯁꯤꯅ ꯉꯁꯤ ꯐꯥꯎꯕꯗ ꯃꯅꯤꯄꯨꯔ ꯂꯩꯉꯥꯛꯀꯤ ꯁꯣꯁꯤꯌꯦꯜ ꯋꯦꯜꯐꯤꯌꯔ ꯂꯣꯏꯁꯪꯒꯤ ꯃꯈꯥꯗ ꯆꯂꯥꯏꯕ ꯍꯣꯝ ꯑꯁꯤꯗ ꯆꯪꯖꯐꯝ ꯂꯧꯗꯨꯅ ꯂꯩꯔꯛꯈꯤꯕꯗꯒꯤ ꯋꯥꯔꯤ ꯄꯨꯝꯅꯃꯛ ꯂꯤꯔꯗꯨꯅ ꯃꯍꯥꯛꯅ ꯍꯥꯏ, ꯃꯍꯥꯛꯀꯤ ꯃꯌꯨꯝ ꯑꯁꯤ ꯍꯥꯟꯅ ꯆꯥꯟꯗꯦꯜ ꯗꯤꯁꯇ꯭ꯔꯤꯛꯀꯤ ꯃꯅꯨꯡ ꯆꯟꯕ ꯈꯨꯜ ꯑꯃ ꯑꯣꯏꯔꯝꯕꯗꯒꯤ ꯍꯧꯖꯤꯛꯅ ꯅꯧꯅ ꯁꯦꯝꯈꯤꯕ ꯇꯦꯡꯅꯧꯄꯜ ꯗꯤꯁꯇ꯭ꯔꯤꯛꯀꯤ ꯃꯅꯨꯡ ꯆꯜꯂꯕ ꯈꯨꯜ ꯑꯃꯗ ꯂꯩꯕꯅꯤ꯫ ꯑꯄꯣꯛꯄ ꯃꯄꯥ ꯅꯧꯅ ꯀꯥꯏꯅꯈꯤꯕꯗꯒꯤ ꯃꯃꯥꯅ ꯄꯥꯝꯂꯧ ꯎꯗꯨꯅ ꯑꯃꯁꯨꯡ ꯑꯉꯝꯕ ꯃꯤꯒꯤ ꯊꯕꯛ ꯏꯪꯈꯥꯡ ꯁꯨꯗꯨꯅ ꯌꯣꯛꯄꯤ ꯊꯥꯛꯄꯤꯔꯛꯈꯤꯕꯅꯤ꯫ ꯊꯧꯗꯣꯛ ꯊꯣꯛꯈꯤꯕ ꯃꯇꯝ ꯑꯗꯨ ꯃꯍꯥꯛ ꯃꯁꯥꯒꯤ ꯆꯍꯤ 15ꯔꯣꯝ ꯁꯨꯔꯛꯄ ꯃꯇꯝꯗꯅꯤ꯫ ꯃꯥꯏꯕꯁꯨ ꯈꯔ ꯈꯔ ꯁꯥꯕ ꯁꯥꯒꯩꯒꯤ ꯃꯄꯨꯕꯣꯛ ꯊꯣꯛꯄ ꯑꯍꯜ ꯑꯃ ꯃꯈꯣꯏꯒꯤ ꯌꯨꯝꯗ ꯑꯣꯛꯆꯥꯛ ꯂꯧꯕ ꯍꯦꯛ ꯍꯦꯛ ꯂꯥꯛꯈꯤ꯫ ꯅꯣꯡꯃ ꯃꯍꯥꯛꯅ ꯃꯕꯨꯛ ꯅꯥꯏ ꯍꯥꯏꯗꯨꯅ ꯐꯃꯨꯡꯗ ꯍꯤꯞꯇꯨꯅ ꯂꯩꯔꯤꯉꯩꯗ ꯑꯍꯜ ꯑꯁꯤꯅ ꯃꯍꯥꯛꯀꯤ ꯄꯨꯛ ꯑꯅꯥꯕ ꯐꯅꯕ ꯅꯝꯕꯤꯒꯦ ꯍꯥꯏꯗꯨꯅ ꯏꯃꯨꯡꯗ ꯆꯪꯁꯤꯜꯂꯛꯈꯤꯕꯅꯤ꯫ ꯃꯇꯝꯗꯨꯗ ꯃꯍꯥꯛꯀꯤ ꯑꯄꯣꯛꯄꯤ ꯃꯃꯥꯁꯨ ꯂꯩꯇꯕ ꯇꯥꯟꯖꯥ ꯑꯣꯏꯈꯤ꯫ ꯑꯗꯨꯒ ꯃꯄꯨꯕꯣꯛ ꯑꯗꯨꯅ ꯄꯨꯛ ꯅꯥꯕ ꯐꯍꯟꯕꯤꯒꯦ ꯍꯥꯏꯗꯨꯗ ꯃꯁꯥꯒꯤ ꯆꯍꯤꯁꯨ ꯌꯥꯝꯂꯕ ꯑꯍꯜ ꯑꯣꯏꯕꯒ ꯂꯣꯏꯅꯅ ꯁꯥꯒꯩꯒꯤ ꯃꯄꯨꯕꯣꯛ ꯊꯣꯛꯄꯅ ꯊꯣꯏꯗꯣꯛꯅ ꯑꯔꯥꯟꯕ ꯋꯥꯈꯜ ꯈꯟꯈꯤꯗꯦ꯫ ꯑꯗꯨꯕꯨ ꯃꯄꯨꯕꯣꯛ ꯑꯗꯨꯅ ꯃꯍꯥꯛꯀꯤ ꯑꯅꯥꯕ ꯐꯍꯟꯒꯅꯤ ꯍꯥꯏꯔꯛꯄꯒ ꯂꯣꯏꯅꯅ ꯃꯍꯥꯛꯀꯤ ꯏꯀꯥꯏ ꯈꯨꯝꯅꯕ ꯃꯥꯡꯍꯟꯕꯤꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯀꯅꯥꯃꯠꯇꯗ ꯍꯥꯏꯗꯣꯛꯄ ꯌꯥꯔꯣꯏ, ꯀꯔꯤꯒꯨꯝꯕ ꯍꯥꯏꯗꯣꯛꯂꯕꯗꯤ ꯍꯥꯠꯀꯅꯤ ꯍꯥꯏꯅ ꯀꯤꯍꯟꯕ ꯋꯥꯍꯩꯁꯤꯡ ꯍꯥꯏꯗꯨꯅꯁꯨ ꯀꯤꯍꯜꯂꯝꯈꯤ꯫ ꯑꯗꯨꯕꯨ ꯂꯥꯏꯕꯛ ꯊꯤꯕꯗꯤ ꯊꯧꯗꯣꯛ ꯑꯗꯨ ꯊꯣꯛꯈ꯭ꯔꯕ ꯃꯇꯨꯡꯗ ꯃꯍꯥꯛꯀꯤ ꯑꯄꯣꯛꯄꯤ ꯃꯃꯥꯅ ꯊꯕꯛ ꯏꯪꯈꯥꯡ ꯁꯨꯕ ꯆꯠꯊꯣꯛꯈꯤꯕꯒꯤ ꯇꯥꯟꯖꯥ ꯌꯦꯡꯂꯗꯨꯅ ꯑꯍꯜ ꯑꯁꯤꯅ ꯃꯍꯥꯛꯄꯨ ꯃꯈꯥ ꯇꯥꯅ ꯏꯀꯥꯏ ꯈꯨꯝꯅꯕ ꯃꯥꯡꯍꯟꯕꯤꯈꯤ꯫ ꯃꯁꯤꯗꯒꯤ ꯃꯇꯝ ꯈꯔꯒꯤ ꯃꯇꯨꯡꯗ ꯃꯍꯥꯛꯀꯤ ꯍꯛꯆꯥꯡꯗ ꯑꯀꯥꯏꯕ ꯂꯥꯛꯈꯤ, ꯑꯗꯨꯕꯨ ꯑꯉꯥꯡ ꯑꯣꯏꯕꯅꯤꯅ ꯀꯔꯤꯁꯨ ꯂꯨꯅ ꯈꯟꯖꯤꯜꯂꯨꯈꯤꯗꯦ꯫ ꯑꯗꯨꯝ ꯑꯣꯏꯅꯃꯛ, ꯊꯧꯗꯣꯛꯁꯤꯡ ꯑꯁꯤ ꯊꯣꯛꯈꯤꯕ ꯊꯥ 6-7 ꯂꯣꯝ ꯁꯨꯔꯛꯄꯗ ꯃꯍꯥꯛꯀꯤ ꯐꯤꯕꯝ ꯃꯤꯃꯥꯡ ꯊꯣꯛꯅ ꯀꯥꯏꯔꯛꯄꯗꯒꯤ ꯃꯃꯥꯒ ꯄꯣꯛꯃꯤꯟꯅꯕ ꯃꯥꯝꯃ ꯑꯃꯒꯤ ꯃꯆꯥꯅꯨꯄꯥ, ꯃꯍꯥꯛꯀꯤ ꯃꯇꯩ ꯊꯣꯛꯄ ꯑꯃꯅ ꯈꯨꯜꯒꯤ ꯃꯤꯌꯥꯝꯗ ꯃꯍꯥꯛꯄꯨ ꯅꯥꯎꯄꯨꯔꯦ, ꯃꯃꯥ ꯑꯣꯏꯒꯗꯧꯔꯦ ꯍꯥꯏꯕ ꯋꯥꯐꯝ ꯐꯣꯡꯗꯣꯔꯛꯈꯤꯕꯒ ꯂꯣꯏꯅꯅ ꯃꯍꯥꯛꯀꯤ ꯐꯤꯕꯝ ꯑꯁꯤ ꯃꯇꯧ ꯀꯔꯝꯅ ꯑꯣꯏꯍꯜꯂꯛꯈꯤꯕꯅꯣ ꯍꯥꯏꯅ ꯋꯥꯀꯠꯂꯛꯈꯤ ꯍꯥꯏꯔꯤ꯫ ꯋꯥꯀꯠ ꯑꯁꯤꯒꯤ ꯈꯨꯜꯒꯤ ꯃꯤꯌꯥꯝ ꯄꯨꯟꯗꯨꯅ ꯀꯅꯥꯅ ꯊꯧꯗꯣꯛ ꯑꯁꯤ ꯊꯣꯛꯍꯟꯈꯤꯕꯅꯣ ꯍꯥꯏꯅ ꯃꯉꯣꯟꯗ ꯍꯪꯂꯛꯈꯤꯕꯗ, ꯃꯍꯥꯛꯅ ꯊꯧꯗꯣꯛ ꯑꯁꯤ ꯃꯁꯥꯒꯤ ꯆꯍꯤ 80ꯔꯣꯝ ꯁꯨꯔꯕ ꯃꯍꯥꯛꯀꯤ ꯃꯄꯨꯕꯣꯛ ꯊꯣꯛꯄ ꯑꯍꯜ ꯑꯁꯤꯅ ꯊꯣꯛꯍꯟꯕꯅꯤ ꯍꯥꯏꯅ ꯈꯨꯜꯒꯤ ꯃꯤꯌꯥꯝꯗ ꯋꯥꯔꯤꯁꯤꯡ ꯂꯤꯈꯤ꯫ ꯑꯗꯨꯝ ꯑꯣꯏꯅꯃꯛ, ꯈꯨꯜ ꯑꯗꯨꯗ ꯈꯨꯀꯟ ꯄꯥꯡꯒꯟꯕ ꯏꯃꯨꯡ ꯑꯣꯏꯕꯅ ꯑꯍꯜ ꯑꯁꯤꯅ ꯊꯧꯑꯣꯡ ꯑꯁꯤ ꯆꯠꯊꯔꯝꯂꯣꯏ, ꯑꯇꯣꯞꯄ ꯃꯤꯑꯣꯏꯅ ꯑꯣꯏꯔꯝꯒꯅꯤ ꯍꯥꯏꯅ ꯃꯔꯩ ꯀꯟꯅ ꯌꯦꯠꯅꯔꯛꯈꯤ ꯍꯥꯏꯔꯤ꯫ ꯑꯗꯨꯝ ꯑꯣꯏꯅꯃꯛ, ꯀꯥꯏꯅꯊꯪꯗ ꯈꯨꯜꯒꯤ ꯑꯣꯊꯣꯔꯤꯇꯤꯅ ꯋꯥꯔꯤ ꯄꯨꯝꯕ ꯇꯥꯔꯕ ꯃꯇꯨꯡꯗ ꯑꯍꯜ ꯑꯗꯨ ꯃꯔꯥꯜ ꯂꯩꯔꯦ ꯍꯥꯏꯅ ꯂꯦꯞꯅꯈꯤ꯫ ꯑꯗꯨꯕꯨ ꯂꯣꯒꯤ ꯑꯣꯏꯕ ꯂꯧꯈꯠꯐꯝ ꯊꯣꯛꯄ ꯊꯕꯛꯁꯤꯡ ꯂꯧꯈꯠꯄꯒꯤ ꯃꯍꯨꯠꯇ ꯃꯈꯣꯏꯒꯤ ꯐꯨꯔꯨꯞꯀꯤ ꯀꯁꯇꯃꯔꯤ ꯂꯣꯒꯤ ꯃꯇꯨꯡ ꯏꯟꯅ ꯑꯍꯜ ꯑꯗꯨꯅ ꯁꯟꯁꯥ ꯑꯃ ꯀꯣꯡꯍꯟꯕ, ꯑꯗꯨꯒ ꯈꯨꯜꯒꯤ ꯃꯤꯌꯥꯝ ꯆꯥꯛ ꯈꯥꯡꯕꯒ ꯂꯣꯏꯅꯅ ꯅꯥꯎꯄꯨꯔꯦꯕꯤ ꯃꯍꯥꯛꯅ ꯄꯣꯛꯀꯗꯧꯔꯤꯕ ꯑꯉꯥꯡ ꯑꯗꯨ ꯃꯄꯨꯕꯣꯛ ꯊꯣꯛꯄ ꯑꯍꯜ ꯑꯗꯨꯅ ꯌꯣꯛꯀꯗꯕꯅꯤ ꯍꯥꯏꯅꯁꯨ ꯈꯨꯜꯅ ꯂꯦꯞꯅꯈꯤ꯫ ꯈꯨꯜꯅ ꯋꯥꯌꯦꯜ ꯆꯠꯊꯈ꯭ꯔꯕ ꯃꯇꯨꯡꯗ ꯑꯍꯜ ꯑꯗꯨꯒꯤ ꯏꯃꯨꯡꯅ ꯃꯍꯥꯛ ꯑꯃꯁꯨꯡ ꯃꯍꯥꯛꯀꯤ ꯃꯃꯥꯕꯨ ꯑꯇꯣꯞꯄ ꯈꯨꯜꯒꯤ ꯃꯤꯁꯤꯡꯒ ꯎꯅꯍꯟꯈꯤꯗꯦ꯫ ꯈꯪꯈꯤꯕ ꯌꯥꯗꯦ ꯍꯥꯏꯕꯒꯤ ꯃꯇꯥꯒꯨꯝ ꯃꯈꯣꯏꯒꯤ ꯌꯨꯝ ꯃꯅꯨꯡꯗ ꯁꯣ ꯂꯣꯟꯁꯤꯟꯗꯨꯅ ꯊꯝꯕꯒ ꯂꯣꯏꯅꯅ ꯆꯥꯛ ꯈꯔ ꯄꯤꯖꯔꯒ ꯑꯗꯨꯃꯛ ꯊꯝꯂꯛꯈꯤ ꯍꯥꯏꯔꯤ꯫ ꯅꯥꯎꯄꯨꯔꯦꯕꯤ ꯃꯍꯥꯛꯄꯨ ꯃꯔꯤ ꯂꯩꯅꯕ ꯗꯥꯛꯇꯔꯗ ꯆꯦꯛꯑꯞ ꯇꯧꯕꯅꯆꯤꯡꯕꯒꯤ ꯊꯕꯛꯁꯨ ꯑꯃꯠꯇ ꯇꯧꯍꯟꯈꯤꯗꯦ ꯍꯥꯏꯔꯤ꯫ ꯑꯗꯨꯝ ꯑꯣꯏꯅꯃꯛ, ꯅꯣꯡꯃ ꯅꯣꯡꯃꯒꯤ ꯈꯨꯜꯗ ꯅꯦꯁꯅꯦꯜ ꯔꯨꯔꯦꯜ ꯍꯦꯜꯊ ꯃꯤꯁꯟꯒꯤ ꯃꯈꯥꯗ ꯂꯦꯝꯅ ꯂꯥꯌꯦꯡꯕꯒꯤ ꯀꯦꯝꯞ ꯑꯃ ꯄꯥꯡꯊꯣꯛꯄ ꯃꯇꯝꯗ ꯃꯍꯥꯛꯁꯨ ꯃꯁꯥ ꯆꯦꯛꯑꯞ ꯇꯧꯅꯕꯒꯤ ꯆꯠꯈꯤ꯫ ꯃꯊꯪꯒꯤ ꯅꯨꯃꯤꯠꯇ ꯆꯥꯏꯜ ꯔꯥꯏꯠꯁ ꯑꯦꯛꯇꯤꯚꯤꯁ꯭ꯠꯅꯤ ꯍꯥꯏꯕꯤ ꯅꯨꯄꯤ ꯑꯃꯅ ꯂꯨꯆꯤꯡꯕꯤ ꯃꯤꯑꯣꯏ ꯈꯔ ꯂꯥꯛꯂꯒ ꯃꯍꯥꯛꯄꯨ ꯁꯣ ꯂꯣꯟꯁꯤꯟꯗꯨꯅ ꯊꯝꯂꯤꯕ ꯌꯨꯝ ꯑꯗꯨꯗꯒꯤ ꯄꯨꯊꯣꯛꯅꯕ ꯍꯣꯠꯅꯔꯛꯈꯤ꯫ ꯅꯨꯄꯤ ꯑꯗꯨꯅ ꯃꯃꯥ ꯃꯆꯥꯗ ꯍꯥꯏꯕꯒꯤ ꯃꯇꯨꯡ ꯏꯟꯅ ꯃꯈꯣꯏꯒꯤ ꯈꯨꯜꯗ ꯄꯥꯡꯊꯣꯛꯄ ꯂꯦꯝꯅ ꯂꯥꯌꯦꯡꯕꯒꯤ ꯀꯦꯝꯞ ꯑꯗꯨꯗ ꯁꯔꯨꯛ ꯌꯥꯈꯤꯕꯤ ꯅꯔꯁ ꯅꯨꯄꯤ ꯑꯃꯅ ꯃꯍꯥꯛꯀꯤ ꯍꯛꯆꯥꯡꯒꯤ ꯃꯇꯧ ꯑꯗꯨ ꯊꯦꯡꯅꯕꯗꯒꯤ ꯅꯨꯡꯉꯥꯏꯇꯗꯨꯅ ꯄꯥꯎ ꯄꯤꯔꯛꯄꯗꯒꯤ ꯅꯨꯄꯤ ꯑꯗꯨꯅ ꯃꯤꯑꯣꯏ ꯈꯔꯒ ꯂꯣꯏꯅꯅ ꯃꯍꯥꯛꯄꯨ ꯂꯥꯌꯦꯡꯅꯕ ꯂꯧꯊꯣꯛꯄ ꯂꯥꯛꯄꯅꯤ ꯍꯥꯏꯅ ꯐꯣꯡꯗꯣꯛꯈꯤ꯫ ꯑꯗꯨꯕꯨ ꯃꯇꯝ ꯑꯗꯨꯗ ꯈꯨꯜꯒꯤ ꯅꯨꯄꯤ ꯃꯌꯥꯝ ꯊꯣꯔꯛꯇꯨꯅ ꯃꯍꯥꯛꯄꯨ ꯈꯨꯜꯗꯒꯤ ꯄꯨꯊꯣꯛꯈꯤꯕ ꯌꯥꯔꯣꯏ ꯍꯥꯏꯅ ꯊꯤꯡꯅꯕ ꯍꯣꯠꯅꯔꯛꯈꯤ꯫ ꯃꯇꯝ ꯑꯗꯨꯗ ꯆꯥꯏꯜ ꯔꯥꯏꯠꯁ ꯑꯦꯛꯇꯤꯚꯤꯁ꯭ꯠ ꯅꯨꯄꯤ ꯑꯗꯨꯅ ꯆꯦ ꯑꯃꯗ ꯋꯥꯍꯩ ꯈꯔ ꯏꯔꯒ, "ꯑꯩꯈꯣꯏꯅ ꯅꯨꯄꯤ ꯃꯆꯥ ꯑꯁꯤ ꯄꯨꯊꯣꯛꯂꯒ ꯂꯥꯌꯦꯡꯒꯦ ꯍꯥꯏꯕꯗ ꯌꯥꯗ꯭ꯔꯕꯅꯤꯅ ꯅꯨꯄꯤ ꯃꯆꯥ ꯑꯃꯁꯨꯡ ꯃꯍꯥꯛꯅ ꯅꯧꯄꯨꯔꯤꯕ ꯑꯉꯥꯡ ꯑꯁꯤꯗ ꯐꯠꯇ ꯅꯨꯡꯗ ꯊꯣꯛꯂꯕꯗꯤ ꯇꯦꯛꯆꯥꯛ ꯅꯈꯣꯏꯅ ꯄꯨꯒꯗꯕꯅꯤ ꯍꯥꯏꯅ ꯈꯨꯠꯌꯦꯛ ꯄꯤꯌꯨ" ꯍꯥꯏꯈꯤ꯫ ꯋꯥꯐꯝ ꯑꯗꯨꯗ ꯈꯨꯜꯒꯤ ꯅꯨꯄꯤ ꯑꯃꯠꯇꯅ ꯃꯈꯣꯏꯒꯤ ꯑꯣꯏꯕ ꯈꯨꯠꯌꯦꯛ ꯄꯤꯌꯨ ꯍꯥꯏꯅ ꯂꯩꯊꯣꯛꯅꯗꯨꯅ ꯂꯩꯔꯤꯉꯩ ꯆꯩꯔꯛꯇ ꯆꯥꯏꯜ ꯔꯥꯏꯠꯁ ꯑꯦꯛꯇꯤꯚꯤꯁ꯭ꯠ ꯅꯨꯄꯤ ꯑꯗꯨꯒ ꯂꯥꯛꯃꯤꯟꯅꯕ ꯅꯨꯄꯤꯅ ꯃꯍꯥꯛ ꯑꯃꯗꯤ ꯃꯃꯥꯕꯨ ꯈꯨꯜꯗꯒꯤ ꯄꯨꯊꯣꯔꯛꯈꯤꯕꯅꯤ ꯍꯥꯏꯔꯤ꯫ ꯅꯨꯃꯤꯠ ꯑꯗꯨꯗ ꯅꯣꯉꯧꯔꯣꯛꯇ ꯂꯩꯕ All Tribals Women Organisation, ATWOꯒꯤ ꯑꯣꯐꯤꯁꯇ ꯊꯨꯡꯕꯒ ꯂꯣꯏꯅꯅ ꯃꯐꯝ ꯑꯗꯨꯗ ꯅꯨꯃꯤꯠ ꯅꯤꯅꯤ ꯂꯩꯔꯝꯂꯒ ꯍꯧꯖꯤꯛ ꯃꯈꯣꯏꯅ ꯂꯩꯔꯤꯕ ꯍꯣꯝ ꯑꯁꯤꯗ ꯀꯨꯝꯖꯥ 2017ꯒꯤ ꯖꯅꯋꯥꯔꯤ 14ꯗꯒꯤ ꯉꯁꯤ ꯐꯥꯎꯕ ꯂꯩꯔꯛꯈꯤꯕꯅꯤ ꯍꯥꯏꯔꯤ꯫ ꯍꯣꯝ ꯑꯁꯤꯗ ꯂꯩꯔꯛꯄꯗ ꯅꯤꯡꯊꯤꯖꯅ ꯆꯥ ꯊꯛꯄ ꯇꯧꯗꯕ ꯑꯃꯁꯨꯡ ꯋꯥꯈꯜ ꯅꯨꯡꯉꯥꯏꯇꯕꯒ ꯂꯣꯏꯅꯅ ꯅꯧꯄꯨꯔꯤꯉꯩꯗ ꯆꯥꯒꯗꯕ ꯍꯤꯗꯥꯛ ꯂꯥꯡꯊꯛ ꯑꯃꯠꯇ ꯆꯥꯗꯕꯅ ꯃꯍꯥꯛꯀꯤ ꯃꯁꯥꯁꯨ ꯁꯣꯟꯖꯤꯜꯂꯛꯄꯗꯒꯤ ꯍꯣꯝ ꯑꯁꯤꯒꯤ ꯁ꯭ꯇꯥꯐꯁꯤꯡꯒꯤ ꯃꯊꯪꯒꯤ ꯅꯨꯃꯤꯠꯇ ꯊꯧꯕꯥꯜ ꯗꯤꯁꯇ꯭ꯔꯤꯛ ꯍꯣꯁꯄꯤꯇꯥꯜꯗ ꯑꯦꯗꯃꯤꯠ ꯇꯧꯕꯤꯗꯨꯅ ꯑꯃꯨꯛ ꯂꯥꯌꯦꯡꯕꯤꯈꯤ꯫ ꯇꯨꯡꯗ ꯖꯦꯅꯤꯝꯁꯇ ꯀꯨꯝꯖꯥ 2017ꯒꯤ ꯐꯦꯕ꯭ꯔꯨꯋꯥꯔꯤ 5ꯗ ꯃꯍꯥꯛ ꯑꯁꯣꯏ ꯑꯉꯥꯝ ꯌꯥꯎꯗꯅ ꯑꯉꯥꯡ ꯅꯨꯄꯥ ꯑꯃ ꯄꯣꯛꯈꯤ꯫ ꯑꯗꯨꯕꯨ ꯑꯉꯥꯡꯗꯨ ꯁꯣꯁꯤꯌꯦꯜ ꯋꯦꯜꯐꯤꯌꯔ ꯂꯣꯏꯁꯪꯒꯤ ꯑꯦꯝꯄ꯭ꯂꯣꯌꯤ ꯑꯦꯗꯣꯞꯁꯟ ꯁꯦꯟꯇꯔ, SMA ꯆꯥꯟꯗꯦꯜꯒꯤ ꯀꯥꯡꯕꯨ ꯑꯃꯅ ꯂꯧꯈꯤ ꯍꯥꯏꯔꯤ꯫ ꯚꯤꯛꯇꯤꯝ ꯑꯣꯏꯔꯤꯕꯤ ꯅꯨꯄꯤ ꯃꯆꯥ ꯑꯁꯤꯅ ꯃꯈꯥ ꯇꯥꯅ ꯐꯣꯡꯗꯣꯔꯛꯄꯗ, ꯆꯥꯏꯜ ꯔꯥꯏꯠꯁ ꯑꯦꯛꯇꯤꯚꯤꯁ꯭ꯠ ꯑꯗꯨꯅ ꯃꯉꯣꯟꯗ ꯇꯝꯂꯛꯈꯤꯕꯗ Protection of Children for Sexual Offence, ꯄꯣꯛꯁꯣꯒꯤ ꯃꯈꯥꯗ ꯀꯦꯁ ꯑꯃ ꯂꯧꯈꯠꯇꯨꯅ ꯃꯍꯥꯛꯄꯨ ꯏꯀꯥꯏ ꯈꯨꯝꯅꯕ ꯃꯥꯡꯍꯟꯈꯤꯕꯅꯤ꯫ ꯍꯥꯏꯔꯤꯕ ꯁꯥꯒꯩꯒꯤ ꯃꯄꯨꯕꯣꯛ ꯊꯣꯛꯄ ꯑꯗꯨꯁꯨ ꯃꯃꯥ ꯃꯆꯥꯕꯨ ꯈꯨꯜꯗꯒꯤ ꯄꯨꯊꯣꯔꯛꯄꯗ ꯅꯨꯃꯤꯠ ꯈꯔꯅꯤꯒꯤ ꯃꯇꯨꯡꯗ ꯄꯨꯂꯤꯁꯅ ꯂꯧꯈꯠꯄ ꯀꯦꯁ ꯑꯃꯒ ꯃꯔꯤ ꯂꯩꯅꯅ ꯐꯥꯔꯦ꯫ ꯊꯥ ꯈꯔ ꯖꯦꯜꯗ ꯊꯝꯂꯝꯈꯤ, ꯑꯗꯨꯕꯨ ꯕꯦꯜꯗ ꯊꯣꯛꯈ꯭ꯔꯕ ꯃꯇꯨꯡꯗ ꯃꯁꯥ ꯉꯝꯂꯛꯇꯕꯗꯒꯤ ꯂꯩꯈꯤꯗ꯭ꯔꯦ ꯍꯥꯏꯅꯁꯨ ꯐꯣꯡꯗꯣꯔꯛꯈꯤ ꯍꯥꯏꯔꯤ꯫ ꯂꯣꯏꯅꯅ ꯃꯍꯥꯛꯁꯨ ꯑꯉꯥꯡ ꯎꯅꯔꯕ ꯃꯇꯨꯡꯗ ꯑꯄꯣꯛꯄꯤ ꯃꯃꯥꯒ ꯂꯣꯏꯅꯅ ꯈꯨꯜꯗ ꯆꯪꯗꯨꯅ ꯂꯩꯔꯒꯦ ꯍꯥꯏꯔꯨꯕꯗ ꯈꯨꯜꯒꯤ ꯑꯣꯊꯣꯔꯤꯇꯤꯅ ꯃꯈꯣꯏꯕꯨ ꯉꯥꯛ ꯁꯦꯟꯕ ꯉꯝꯂꯣꯏ, ꯃꯈꯣꯏꯅ ꯈꯨꯜꯗ ꯆꯪꯂꯒ ꯐꯠꯇ ꯅꯨꯡꯗ ꯊꯣꯔꯛꯄꯁꯨ ꯌꯥꯕꯅꯤꯅ ꯃꯗꯨꯒꯤ ꯇꯦꯛꯆꯥꯛ ꯈꯨꯜꯅ ꯄꯨꯕ ꯉꯝꯂꯣꯏ ꯍꯥꯏꯔꯛꯄꯗꯒꯤ ꯈꯨꯜꯗ ꯆꯪꯗꯨꯅ ꯃꯁꯥꯒꯤ ꯌꯨꯝꯗ ꯂꯩꯅꯤꯡꯂꯕꯁꯨ ꯆꯪꯕ ꯀꯤꯗꯨꯅ ꯑꯃꯁꯨꯡ ꯉꯝꯗꯗꯨꯅ ꯉꯁꯤ ꯐꯥꯎꯕ ꯍꯣꯝ ꯑꯁꯤꯗ ꯆꯍꯤ 6ꯂꯣꯝ ꯁꯩꯗꯥꯡꯗꯨꯅ ꯂꯩꯔꯛꯂꯤꯕꯅꯤ ꯍꯥꯏꯔꯤ꯫ ꯍꯣꯝ ꯑꯁꯤꯅ ꯇꯣꯉꯥꯟ ꯇꯣꯉꯥꯟꯕ ꯁ꯭ꯀꯤꯜ ꯗꯤꯕꯂꯞꯃꯦꯟꯒꯤ ꯃꯔꯤ ꯂꯩꯅꯅ ꯇ꯭ꯔꯦꯅꯤꯡꯁꯤꯡꯒꯤ ꯃꯅꯨꯡꯗ ꯐꯤꯁꯥ ꯂꯣꯟꯁꯥꯗ ꯁꯔꯨꯛ ꯌꯥꯗꯨꯅ ꯂꯦꯜꯂꯛꯂꯤ꯫ ꯍꯣꯝ ꯑꯁꯤꯗ ꯃꯈꯣꯏꯒ ꯂꯣꯏꯅꯅ ꯑꯇꯣꯞꯄ ꯇꯣꯉꯥꯟ ꯇꯣꯉꯥꯟꯕ ꯋꯥꯊꯣꯛꯁꯤꯡꯒ ꯃꯔꯝ ꯑꯣꯏꯔꯒ ꯂꯥꯛꯈꯤꯕꯁꯤꯡꯒ ꯂꯣꯏꯅꯅ ꯂꯩꯔꯛꯄꯅ ꯅꯨꯡꯉꯥꯏꯇꯕ ꯑꯃꯁꯨꯡ ꯈꯨꯗꯣꯡꯆꯥꯗꯕ ꯑꯃꯠꯇ ꯊꯦꯡꯅꯗꯕ ꯍꯣꯝ ꯑꯁꯤꯒꯤ ꯁ꯭ꯇꯥꯐꯁꯤꯡꯅꯁꯨ ꯊꯋꯥꯏ ꯌꯥꯎꯅꯗꯤ ꯂꯣꯏꯅꯕꯤꯔꯤ꯫ ꯇꯁꯦꯡꯅꯃꯛ ꯁ꯭ꯇꯥꯐꯁꯤꯡꯅ ꯃꯍꯥꯛꯄꯨ ꯃꯆꯤꯜ ꯃꯅꯥꯎꯗꯧꯅ ꯂꯣꯏꯅꯕꯤ꯫ ꯃꯁꯤꯃꯛꯅ ꯃꯁꯥꯒꯤ ꯑꯁꯦꯡꯕ ꯌꯨꯝꯗ ꯂꯩꯕ ꯐꯪꯗ꯭ꯔꯕꯁꯨ ꯍꯣꯝ ꯑꯁꯤ ꯉꯁꯤꯗꯤ ꯑꯩꯈꯣꯏꯒꯤ ꯃꯌꯨꯝꯃꯛꯅꯤ ꯍꯥꯏꯅ ꯈꯜꯂꯦ ꯍꯥꯏꯔꯤ꯫ ꯑꯗꯨꯃꯛꯄꯨ ꯃꯤꯑꯣꯠ ꯃꯤꯅꯩꯒꯤ ꯆꯩꯊꯦꯡ ꯐꯪꯂꯕꯤ ꯀꯌꯥꯒꯤꯗꯃꯛ ꯇꯣꯉꯥꯟ ꯇꯣꯉꯥꯟꯕ ꯊꯕꯛꯁꯤꯡ ꯂꯩꯉꯥꯛꯅ ꯄꯥꯏꯈꯠꯄꯤꯔꯕꯁꯨ ꯀꯁꯇꯃꯔꯤ ꯂꯣ ꯄ꯭ꯔꯣꯇꯦꯛꯁꯟꯒꯤ ꯃꯇꯨꯡ ꯏꯟꯅ ꯋꯥꯔꯣꯏꯁꯤꯟ ꯄꯨꯔꯛꯈ꯭ꯔꯦ ꯍꯥꯏꯔꯒꯁꯨ ꯂꯣꯒꯤ ꯑꯣꯏꯕ ꯊꯕꯛꯁꯤꯡ ꯂꯧꯈꯠꯂꯨꯕꯒꯤꯗꯃꯛ ꯃꯁꯥꯒꯤ ꯈꯨꯜꯗ ꯆꯪꯕꯗ ꯈꯨꯗꯣꯡꯆꯥꯗ꯭ꯔꯕꯤ ꯃꯍꯥꯛꯀꯤ ꯚꯤꯛꯇꯤꯝ ꯀꯌꯥ ꯑꯃ, ꯃꯍꯥꯛꯀꯨꯝꯕꯤ ꯚꯤꯛꯇꯤꯝ ꯀꯌꯥ ꯑꯃ ꯃꯌꯨꯝꯗ ꯆꯪꯗꯨꯅ ꯂꯩꯕꯗ ꯈꯨꯗꯣꯡꯆꯥꯗꯕ ꯀꯌꯥ ꯃꯥꯌꯣꯛꯅꯔꯤ꯫ ꯃꯍꯥꯛꯀꯨꯝꯕꯤ ꯃꯁꯥꯒꯤ ꯄꯣꯛꯅꯐꯝ ꯑꯣꯏꯖꯔꯤꯕ ꯈꯨꯜꯗ ꯆꯪꯗꯨꯅ ꯂꯩꯕꯗ ꯈꯨꯗꯣꯡꯆꯥꯗꯕ ꯀꯌꯥꯒꯤ ꯄꯨꯟꯁꯤ ꯇꯨꯡ ꯀꯣꯏꯅ ꯇꯪꯗꯨ ꯂꯩꯇꯥꯅ ꯂꯩꯕ ꯌꯥꯅꯕ ꯃꯐꯝ ꯆꯥꯕ ꯌꯦꯡꯕꯤꯗꯨꯅ ꯃꯁꯥ ꯃꯁꯥꯒꯤ ꯑꯣꯏꯖꯕ ꯌꯨꯝ ꯑꯃꯃꯝ ꯄꯤꯕꯤꯅꯕ ꯁꯤꯟꯕꯤꯔꯕꯗꯤ ꯌꯥꯝꯅ ꯅꯨꯡꯉꯥꯏꯖꯒꯅꯤ ꯍꯥꯏꯅꯁꯨ ꯐꯣꯡꯗꯣꯛꯈꯤ꯫